ꯗꯨꯀꯥꯟ ꯑꯃꯁꯨꯡ ꯁ꯭ꯇꯣꯔꯁꯤꯡꯗ ꯌꯣꯜꯂꯤꯕ ꯐꯨꯗ ꯑꯥꯏꯇꯦꯝꯁꯤꯡꯒꯤ ꯄꯦꯀꯦꯠꯁꯤꯡꯗ ꯑꯁꯤꯒꯨꯝꯂꯕ ꯃꯈꯜ ꯀꯌꯥꯒꯤ ꯀꯂꯔ ꯗꯣꯠꯁꯤꯡ ꯂꯩꯔꯤꯕ ꯑꯁꯤ ꯀꯔꯤꯒꯤꯗꯃꯛꯇꯅꯣ? ꯀꯣꯜꯒꯦꯠꯀꯤ ꯑꯔꯣꯏꯕ ꯁꯔꯨꯛꯇ ꯂꯩꯔꯤꯕ ꯑꯁꯤꯒꯨꯝꯂꯕ ꯀꯂꯔ ꯗꯣꯠꯁꯤꯡ ꯑꯁꯤꯅ ꯐꯣꯡꯗꯣꯛꯅꯤꯡꯂꯤꯕ ꯑꯔꯊ ꯑꯁꯤꯅ ꯀꯔꯤꯅꯣ? ꯁꯣꯝꯁꯨ ꯅꯨꯃꯤꯗꯥꯡ ꯇꯨꯝꯕ ꯃꯇꯝꯗ ꯃꯣꯕꯥꯏꯜ ꯐꯣꯟꯁꯤꯡ ꯃꯣꯟ ꯃꯌꯥꯗ ꯊꯝꯗꯨꯅ ꯇꯨꯝꯕ ꯇꯥꯔꯒꯗꯤ, ꯑꯗꯣꯝꯒꯤ ꯐꯣꯟ ꯑꯗꯨ ꯁꯣꯝꯒꯤꯗꯃꯛꯇ ꯈꯨꯗꯣꯡꯊꯤꯅꯤꯡꯉꯥꯏ ꯑꯣꯏ ꯍꯥꯏꯕꯁꯤ ꯁꯣꯝ ꯈꯪꯕꯤꯕ꯭ꯔꯥ? ꯑꯃꯗꯤ ꯍꯧꯖꯤꯛꯀꯥꯟ ꯐꯦꯁꯕꯨꯛ ꯄ꯭ꯔꯣꯐꯥꯏꯜ ꯈꯨꯗꯤꯡꯃꯛꯇ ꯑꯁꯨꯛꯀꯤ ꯃꯇꯤꯛ ꯌꯥꯝꯅ ꯚꯥꯏꯔꯦꯜ ꯑꯣꯏꯅꯔꯛꯂꯤꯕ ꯑꯁꯤꯒꯨꯝꯂꯕ AI ꯏꯃꯦꯖꯁꯤꯡ ꯑꯁꯤ ꯀꯔꯝꯅ ꯁꯦꯝꯂꯤꯕꯅꯣ ꯍꯥꯏꯕ ꯁꯣꯝ ꯈꯪꯕꯤꯔꯕ꯭ꯔꯥ? ꯑꯁꯤꯅꯆꯤꯡꯕ ꯏꯟꯇꯔꯦꯁꯇꯤꯡ ꯑꯣꯏꯔꯕ ꯐꯦꯛꯁꯤꯡ ꯉꯁꯤꯒꯤ ꯏꯄꯤꯁꯣꯗ ꯑꯁꯤꯗ ꯑꯃꯨꯛꯇꯪ ꯊꯝꯖꯒꯦ꯫ ꯐꯦꯛ ꯅꯝꯕꯔ 1ꯗ ꯂꯧꯕꯤꯔꯁꯤ꯫ ꯗꯨꯀꯥꯟ ꯑꯃꯁꯨꯡ ꯁ꯭ꯇꯣꯔꯁꯤꯡꯗ ꯌꯣꯜꯂꯤꯕ ꯄꯦꯛ ꯇꯧꯗꯨꯅ ꯂꯥꯛꯄ ꯇꯣꯉꯥꯟ ꯇꯣꯉꯥꯟꯕ ꯃꯈꯜꯒꯤ ꯐꯨꯗ ꯑꯥꯏꯇꯦꯝꯁꯤꯡꯕꯨꯗꯤ ꯃꯌꯥꯝꯅꯁꯨ ꯂꯩꯗꯨꯅ ꯁꯣꯏꯗꯅ ꯆꯥꯕꯤꯔꯝꯒꯅꯤ ꯍꯥꯏꯅ ꯈꯜꯂꯤ꯫ ꯑꯁꯨꯝꯅ ꯑꯆꯥꯄꯣꯠꯁꯤꯡ ꯅꯠꯇ꯭ꯔꯒ ꯑꯇꯩ ꯑꯇꯣꯞꯄ ꯆꯥꯅꯕ ꯆꯤꯟꯖꯥꯛꯁꯤꯡꯒꯤ ꯄꯦꯀꯦꯠꯁꯤꯡ ꯂꯩꯕ ꯃꯇꯝꯗ, ꯄꯦꯀꯦꯠꯁꯤꯡ ꯑꯗꯨꯗ ꯇꯣꯉꯥꯟ ꯇꯣꯉꯥꯟꯕ ꯃꯆꯨꯒꯤ ꯑꯁꯤꯒꯨꯝꯂꯕ ꯗꯣꯠꯁꯤꯡ ꯂꯩꯕꯕꯨꯗꯤ ꯃꯌꯥꯝꯅꯁꯨ ꯁꯣꯏꯗꯅ ꯊꯦꯡꯅꯕꯤꯔꯝꯂꯒꯅꯤ꯫ ꯑꯗꯨꯅ ꯐꯨꯗ ꯑꯥꯏꯇꯦꯝꯁꯤꯡꯒꯤ ꯄꯦꯀꯦꯠꯁꯤꯡꯗ ꯅꯞꯂꯤꯕ ꯑꯁꯤꯒꯨꯝꯂꯕ ꯇꯣꯉꯥꯟ ꯇꯣꯉꯥꯟꯕ ꯃꯆꯨ ꯀꯌꯥꯒꯤ ꯗꯣꯠꯁꯤꯡ ꯑꯁꯤꯅ ꯀꯔꯤ ꯐꯣꯡꯗꯣꯛꯅꯤꯡꯂꯤꯕꯅꯣ ꯍꯥꯏꯕꯗꯨ ꯐꯦꯛ ꯑꯁꯤꯗ ꯑꯃꯨꯛꯇꯪ ꯈꯪꯃꯤꯟꯅꯁꯤ꯫ ꯀꯔꯤꯒꯨꯝꯕ ꯁꯣꯝꯅ ꯂꯩꯔꯤꯕ ꯄꯦꯀꯦꯠ ꯑꯗꯨꯗ ꯒ꯭ꯔꯤꯟ ꯗꯣꯠ ꯂꯩꯔꯝꯕ ꯇꯥꯔꯒꯗꯤ, ꯃꯗꯨ ꯃꯅꯥ ꯃꯁꯤꯡ ꯉꯥꯛꯇꯅ ꯁꯥꯔꯛꯄ ꯐꯨꯗ ꯑꯥꯏꯇꯦꯝꯅꯤ꯫ ꯀꯔꯤꯒꯨꯝꯕ ꯐꯨꯗ ꯑꯥꯏꯇꯦꯝ ꯑꯗꯨꯒꯤ ꯄꯦꯀꯦꯠꯇ ꯔꯦꯗ ꯗꯣꯠ ꯂꯩꯔꯝꯕ ꯇꯥꯔꯒꯅ, ꯃꯗꯨꯒꯤ ꯐꯨꯗ ꯑꯥꯏꯇꯦꯝ ꯑꯗꯨꯗ ꯅꯣꯟ ꯚꯦꯖꯀꯤ ꯁꯔꯨꯛ ꯌꯥꯎꯏ꯫ ꯀꯔꯤꯒꯨꯝꯕ ꯃꯗꯨꯗ ꯌꯦꯂꯣ ꯗꯣꯠ ꯂꯩꯔꯝꯕ ꯇꯥꯔꯒꯅ, ꯃꯗꯨꯗ ꯑꯦꯒꯀꯤ ꯁꯔꯨꯛ, ꯍꯥꯏꯕꯗꯤ ꯌꯦꯔꯨꯝꯒꯤ ꯁꯔꯨꯛ ꯌꯥꯎꯏ꯫ ꯀꯔꯤꯒꯨꯝꯕ ꯄꯦꯀꯦꯠ ꯑꯗꯨꯗ ꯕ꯭ꯂꯨ ꯗꯣꯠ ꯂꯩꯔꯝꯕ ꯇꯥꯔꯒꯅ, ꯄ꯭ꯔꯗꯛ ꯑꯗꯨꯗ ꯃꯦꯗꯤꯀꯦꯜꯒꯤ ꯑꯣꯏꯕ ꯏꯟꯒ꯭ꯔꯤꯗꯤꯌꯦꯟꯠꯁꯤꯡ ꯌꯥꯎꯏ ꯍꯥꯏꯕꯅꯤ꯫ ꯑꯗꯨꯒ ꯄꯦꯀꯦꯖꯤꯡ ꯑꯗꯨꯗ ꯀꯔꯤꯒꯨꯝꯕ ꯕ꯭ꯂꯦꯛ ꯗꯣꯠ ꯂꯩꯔꯝꯕ ꯇꯥꯔꯒꯅ, ꯃꯗꯨꯗ ꯀꯦꯃꯤꯀꯦꯜꯁꯤꯡ ꯌꯥꯟꯁꯤꯟꯗꯨꯅ ꯁꯦꯝꯂꯛꯄꯅꯤ ꯍꯥꯏꯕ ꯇꯥꯛꯄꯅꯤ꯫ ꯑꯗꯨꯅ ꯃꯇꯨꯡꯗ ꯁꯣꯝꯅ ꯆꯥꯒꯗꯧꯔꯤꯕ ꯐꯨꯗ ꯑꯥꯏꯇꯦꯝ ꯑꯗꯨꯒꯤ ꯄꯦꯀꯦꯠꯀꯤ ꯃꯊꯛꯇ ꯀꯔꯝꯕ ꯀꯂꯔꯒꯤ ꯗꯣꯠ ꯂꯩꯕꯒꯦ ꯍꯥꯏꯕꯗꯨ ꯃꯨꯟꯅ ꯌꯦꯡꯕꯤꯌꯨ꯫ ꯑꯗꯨꯒ ꯀꯔꯤꯒꯨꯝꯕ ꯃꯗꯨꯗ ꯕ꯭ꯂꯦꯛ ꯀꯂꯔꯒꯤ ꯗꯣꯠ ꯂꯩꯔꯝꯕ ꯇꯥꯔꯒꯗꯤ ꯃꯗꯨ ꯁꯨꯡꯆꯥ ꯆꯥꯕꯤꯗꯕ ꯌꯥꯔꯦ꯫ ꯐꯦꯛ ꯅꯝꯕꯔ 2ꯗ, ꯅꯣꯡꯃꯒꯤ ꯅꯣꯡꯉꯥꯜꯂꯕ ꯃꯇꯨꯡꯗ ꯅꯨꯃꯤꯠ ꯑꯃ ꯍꯧꯕꯒꯤ ꯑꯩꯈꯣꯏꯅ ꯏꯍꯥꯟ ꯍꯥꯟꯅ ꯇꯧꯕ ꯊꯕꯛ ꯑꯁꯤ ꯃꯥꯏ ꯃꯤꯠ ꯇꯥꯊꯣꯛꯄ, ꯆꯤꯟꯖꯥ ꯁꯦꯡꯗꯣꯛꯄ, ꯕ꯭ꯔꯁ ꯇꯧꯕ ꯑꯁꯤꯅꯤ꯫ ꯑꯁꯨꯝꯅ ꯑꯩꯈꯣꯏꯅ ꯕ꯭ꯔꯁ ꯇꯧꯔꯝꯗꯥꯏ ꯃꯇꯝꯗ ꯇꯨꯠꯕ꯭ꯔꯁꯇ ꯀꯣꯜꯒꯦꯠꯇꯒꯤ ꯍꯤꯗꯥꯛꯁꯤꯡ ꯃꯦꯠꯇꯨꯅ ꯍꯥꯞꯄꯤ꯫ ꯑꯁꯨꯝꯅ ꯇꯧꯕ ꯃꯇꯝꯗ ꯃꯌꯥꯝꯅ ꯀꯔꯤꯒꯨꯝꯕ ꯀꯣꯜꯒꯦꯠꯀꯤ ꯑꯔꯣꯏꯕ ꯁꯔꯨꯛ ꯑꯗꯨꯗ ꯃꯨꯟꯅ ꯌꯦꯡꯕꯤꯕ ꯇꯥꯔꯒꯗꯤ, ꯇꯣꯉꯥꯟ ꯇꯣꯉꯥꯟꯕ ꯀꯣꯜꯒꯦꯠꯁꯤꯡꯒꯤ ꯃꯇꯨꯡ ꯏꯟꯅ ꯃꯗꯨꯗ ꯑꯉꯥꯡꯕ, ꯑꯁꯪꯕ, ꯑꯃꯨꯕ ꯑꯁꯤꯅꯆꯤꯡꯕ ꯃꯆꯨ ꯀꯌꯥꯃꯔꯨꯝ ꯂꯩꯕ꯫ ꯑꯗꯨꯅ ꯍꯟꯗꯛꯀꯤ ꯐꯦꯛ ꯑꯁꯤꯗ ꯑꯃꯨꯛ ꯀꯣꯜꯒꯦꯠꯀꯤ ꯑꯔꯣꯏꯕ ꯁꯔꯨꯛꯇ ꯂꯩꯔꯤꯕ ꯃꯁꯤꯒꯤ ꯃꯆꯨꯁꯤꯡ ꯑꯁꯤꯅ ꯀꯔꯤ ꯐꯣꯡꯗꯣꯛꯅꯤꯡꯂꯤꯕꯅꯣ ꯍꯥꯏꯕꯗꯨ ꯑꯃꯨꯛ ꯈꯪꯃꯤꯟꯅꯁꯤ꯫ ꯃꯌꯥꯝꯅꯁꯨ ꯁꯣꯏꯗꯅ ꯈꯟꯕꯤꯔꯝꯕ ꯌꯥꯏ ꯃꯗꯨꯗꯤ ꯀꯣꯜꯒꯦꯠꯀꯤ ꯑꯔꯣꯏꯕ ꯁꯔꯨꯛꯇ ꯀꯔꯤꯒꯨꯝꯕ ꯒ꯭ꯔꯤꯟ ꯗꯣꯠ ꯅꯠꯇ꯭ꯔꯒ ꯂꯥꯏꯟ ꯂꯩꯔꯝꯕ ꯇꯥꯔꯒꯗꯤ ꯃꯗꯨ ꯅꯦꯆꯔꯒꯤ ꯑꯣꯏꯕ ꯄꯣꯠꯁꯛꯁꯤꯡꯅ ꯁꯥꯔꯛꯄꯅꯤ꯫ ꯀꯔꯤꯒꯨꯝꯕ ꯑꯉꯥꯡꯕ ꯂꯩꯔꯝꯕ ꯇꯥꯔꯒꯅ ꯅꯦꯆꯔꯒꯤ ꯑꯣꯏꯕ ꯄꯣꯠꯁꯛ ꯑꯃꯁꯨꯡ ꯀꯦꯃꯤꯀꯦꯜ ꯑꯅꯤ ꯄꯨꯜꯂꯒ ꯁꯦꯝꯂꯛꯄꯅꯤ꯫ ꯀꯔꯤꯒꯨꯝꯕ ꯕ꯭ꯂꯨ ꯃꯆꯨ ꯂꯩꯔꯝꯕ ꯇꯥꯔꯒꯅ ꯅꯦꯆꯔ ꯑꯃꯁꯨꯡ ꯃꯦꯗꯤꯁꯤꯟ ꯑꯅꯤ ꯄꯨꯜꯂꯒ ꯁꯦꯝꯂꯛꯄꯅꯤ꯫ ꯀꯔꯤꯒꯨꯝꯕ ꯀꯣꯜꯒꯦꯠꯀꯤ ꯑꯔꯣꯏꯕ ꯁꯔꯨꯛꯇ ꯕ꯭ꯂꯦꯛ ꯃꯆꯨ ꯂꯩꯔꯝꯕ ꯇꯥꯔꯒꯅ ꯃꯗꯨ ꯀꯦꯃꯤꯀꯦꯜ ꯉꯥꯛꯇꯅ ꯁꯦꯝꯂꯛꯄꯅꯤ꯫ ꯀꯣꯜꯒꯦꯠꯀꯤ ꯑꯔꯣꯏꯕ ꯁꯔꯨꯛꯇ ꯂꯩꯔꯤꯕ ꯃꯁꯤꯒꯤ ꯀꯂꯔ ꯗꯣꯠꯁꯤꯡ ꯑꯁꯤꯒꯤ ꯃꯔꯝꯗ ꯁꯣꯝꯁꯨ ꯑꯁꯨꯝꯅ ꯈꯟꯕꯤꯕ ꯇꯥꯔꯒꯗꯤ ꯃꯗꯨ ꯂꯣꯏꯅ ꯑꯔꯥꯟꯕꯅꯤ꯫ ꯀꯣꯜꯒꯦꯠꯀꯤ ꯑꯔꯣꯏꯕ ꯁꯔꯨꯛꯇ ꯂꯩꯔꯤꯕ ꯃꯁꯤꯒꯤ ꯀꯂꯔ ꯗꯣꯠꯁꯤꯡ ꯑꯁꯤꯒꯤ ꯃꯔꯝ ꯑꯁꯤ ꯃꯁꯤ ꯃꯦꯅꯨꯐꯦꯛꯆꯔ ꯇꯧꯕ ꯃꯇꯝꯗ ꯀꯣꯜꯒꯦꯠꯁꯤꯡ ꯑꯗꯨꯕꯨ ꯀꯛꯄꯗ ꯁꯤꯖꯤꯟꯅꯒꯗꯧꯔꯤꯕ ꯃꯦꯆꯤꯟꯁꯤꯡ ꯑꯗꯨꯅ ꯃꯁꯤꯒꯤ ꯀꯂꯔ ꯗꯣꯠꯁꯤꯡ ꯅꯠꯇ꯭ꯔꯒ ꯂꯥꯏꯟꯁꯤꯡ ꯑꯁꯤꯗ ꯁꯦꯟꯁ ꯇꯧꯗꯨꯅ ꯀꯛꯀꯗꯧꯔꯤꯕ ꯃꯐꯝꯁꯤꯡ ꯑꯗꯨ ꯀꯔꯥꯏꯋꯥꯏꯗꯅꯣ ꯍꯥꯏꯕꯗꯨ ꯈꯪꯗꯣꯛꯅꯕꯒꯤꯗꯃꯛꯇꯅꯤ꯫ ꯃꯁꯤ ꯀꯣꯜꯒꯦꯠꯇ ꯌꯥꯎꯔꯤꯕ ꯏꯟꯒ꯭ꯔꯤꯗꯤꯌꯦꯟꯠꯁꯤꯡ ꯑꯁꯤꯒ ꯀꯔꯤꯃꯠꯇ ꯃꯔꯤ ꯂꯩꯅꯗꯦ꯫ ꯐꯦꯛ ꯅꯝꯕꯔ 3ꯗ, ꯍꯧꯖꯤꯛꯀꯤ ꯃꯇꯝꯁꯤꯡꯗ ꯑꯉꯥꯡ ꯑꯍꯜꯗꯒꯤ ꯍꯧꯔꯒ ꯃꯣꯕꯥꯏꯜ ꯐꯣꯟꯁꯤꯡꯗ ꯑꯦꯗꯤꯛ ꯆꯨꯗꯕ ꯃꯤꯗꯤ ꯏꯔꯩ ꯂꯩꯔꯝꯂꯔꯣꯏꯗ꯭ꯔꯥ ꯍꯥꯏꯅ ꯈꯜꯂꯤ꯫ ꯃꯣꯕꯥꯏꯜ ꯐꯣꯟꯁꯤꯡ ꯊꯣꯛꯂꯛꯇ꯭ꯔꯤꯉꯩ ꯃꯃꯥꯡꯗꯗꯤ ꯃꯌꯥꯝꯁꯤꯡ ꯅꯨꯃꯤꯗꯥꯡꯒꯤ ꯆꯥꯛ ꯏꯁꯤꯡ ꯆꯥꯕ ꯂꯣꯏꯔꯕ ꯃꯇꯨꯡꯗ ꯃꯇꯝ ꯆꯥꯅ ꯆꯥꯅ ꯇꯨꯝꯅꯔꯝꯃꯤ꯫ ꯑꯗꯨꯕꯨ ꯍꯧꯖꯤꯛꯀꯤ ꯃꯇꯝꯗꯗꯤ ꯑꯌꯥꯝꯕ ꯃꯤꯑꯣꯏꯁꯤꯡ ꯇꯨꯝꯕ ꯆꯪꯅꯔꯕꯁꯨ ꯁ꯭ꯃꯥꯔꯠ ꯐꯣꯟꯁꯤꯡꯗ ꯁ꯭ꯀ꯭ꯔꯣꯜ ꯇꯧꯔꯗꯨꯅ ꯔꯤꯜꯁꯤꯡ ꯌꯦꯡꯗꯨꯅ ꯂꯣꯏꯅ ꯂꯩꯅꯩ꯫ ꯑꯗꯨꯒ ꯐꯅ ꯇꯨꯝꯅꯤꯡꯂꯕꯁꯨ ꯈꯨꯠꯇꯒꯤ ꯃꯣꯕꯥꯏꯜ ꯐꯣꯟꯁꯤꯡ ꯑꯗꯨ ꯅꯥꯟꯊꯔꯛꯇꯨꯅ ꯃꯥꯏꯗ ꯍꯦꯛ ꯇꯥꯁꯤꯜꯂꯛꯇ꯭ꯔꯤ ꯐꯥꯎꯕ ꯂꯣꯏꯅ ꯌꯦꯡꯗꯨꯅ ꯂꯩꯅꯔꯦ꯫ ꯑꯗꯨꯒ ꯇꯨꯝꯕ ꯃꯇꯝꯗꯅ ꯃꯣꯕꯥꯏꯜ ꯐꯣꯟꯁꯤꯡ ꯃꯣꯟ ꯃꯈꯥꯗ ꯅꯠꯇ꯭ꯔꯒꯅ ꯃꯣꯟꯒꯤ ꯅꯥꯀꯟꯗ ꯊꯝꯗꯨꯅ ꯑꯌꯥꯝꯕꯅ ꯂꯣꯏꯅ ꯇꯨꯝꯅꯩ꯫ ꯑꯗꯨꯅ ꯃꯣꯕꯥꯏꯜ ꯐꯣꯟꯁꯤꯡ ꯁꯣꯝꯒꯤ ꯏꯅꯥꯛꯇ ꯊꯝꯗꯨꯅ ꯑꯁꯨꯝꯅ ꯇꯨꯝꯕ ꯑꯁꯤꯅ ꯐꯣꯟꯁꯤꯡ ꯑꯗꯨꯗꯒꯤ ꯊꯥꯗꯣꯔꯛꯄ ꯏꯂꯦꯛꯇ꯭ꯔꯣꯃꯦꯒꯅꯦꯇꯤꯛ ꯋꯦꯕ ꯅꯠꯇ꯭ꯔꯒ ꯔꯦꯗꯤꯌꯦꯁꯟ ꯑꯗꯨꯅ ꯃꯔꯝ ꯑꯣꯏꯔꯒ ꯁꯣꯝꯒꯤ ꯍꯛꯆꯥꯡ ꯁꯣꯛꯍꯟꯕꯁꯨ ꯌꯥꯏ꯫ ꯃꯣꯕꯥꯏꯜ ꯐꯣꯟꯁꯤꯡ ꯃꯇꯝ ꯂꯩꯕ ꯈꯤꯕꯤꯛꯇ ꯇꯋꯥꯔꯁꯤꯡꯒ ꯀꯅꯦꯛꯁꯟ ꯂꯩꯗꯨꯅ ꯇꯋꯥꯔꯁꯤꯡ ꯑꯗꯨꯗꯒꯤ ꯃꯣꯕꯥꯏꯜ ꯐꯣꯟ ꯐꯥꯎꯕ ꯅꯦꯠꯋꯥꯛ ꯂꯥꯛꯄ ꯑꯃꯁꯨꯡ ꯃꯣꯕꯥꯏꯜ ꯐꯣꯟꯁꯤꯡ ꯑꯗꯨꯗꯒꯤ ꯇꯋꯥꯔ ꯐꯥꯎꯕ ꯅꯦꯠꯋꯥꯛ ꯆꯠꯈꯤꯕ, ꯑꯁꯨꯝꯅ ꯇꯧꯕ ꯑꯁꯤꯗ ꯏꯂꯦꯛꯇ꯭ꯔꯣꯃꯦꯒꯅꯦꯇꯤꯛ ꯋꯦꯕ, ꯏꯁꯝ ꯁꯝꯅ ꯔꯦꯗꯤꯌꯦꯁꯟ ꯊꯥꯗꯣꯛꯏ꯫ ꯑꯗꯨꯅ ꯃꯣꯕꯥꯏꯜ ꯐꯣꯟ ꯈꯔꯗꯗꯤ ꯀꯨꯏꯅ ꯁꯤꯖꯤꯟꯅꯔꯛꯄꯒꯤ ꯃꯇꯨꯡ ꯏꯟꯅ ꯑꯁꯤꯒꯨꯝꯂꯕ ꯏꯂꯦꯛꯇ꯭ꯔꯣꯃꯦꯒꯅꯦꯇꯤꯛ ꯋꯦꯕꯁꯤꯡ ꯑꯁꯤ ꯗꯔꯀꯥꯔ ꯍꯦꯟꯕ ꯁꯔꯨꯛꯇꯒꯤ ꯀꯥ ꯍꯦꯟꯅ ꯊꯥꯗꯣꯛꯄꯁꯨ ꯌꯥꯎꯏ꯫ ꯑꯗꯨꯅ ꯁꯣꯝ ꯁꯣꯝꯒꯤ ꯃꯣꯕꯥꯏꯜ ꯐꯣꯟꯒꯤ ꯁ꯭ꯄꯦꯁꯤꯐꯤꯛ ꯑꯦꯕꯖꯣꯔꯞꯁꯟ ꯔꯦꯠ ꯈꯪꯗꯣꯛꯄ ꯑꯁꯤ ꯑꯁꯨꯛꯀꯤ ꯃꯇꯤꯛ ꯗꯔꯀꯥꯔ ꯑꯣꯏ꯫ ꯃꯁꯤ ꯃꯇꯧ ꯀꯔꯝꯅ ꯈꯪꯗꯣꯛꯀꯗꯒꯦ ꯍꯥꯏꯕꯗ, ꯁꯣꯝꯒꯤ ꯀꯤꯄꯦꯗꯇ *#07# ꯗꯥꯏꯜ ꯇꯧꯕꯤꯌꯨ꯫ ꯀꯔꯤꯒꯨꯝꯕ ꯁꯣꯝꯒꯤ ꯃꯣꯕꯥꯏꯜ ꯐꯣꯟ ꯑꯗꯨꯒꯤ SAR value ꯑꯁꯤ 1.6 ꯋꯥꯠ ꯄꯔ kgꯗꯒꯤ ꯍꯦꯟꯕ ꯇꯥꯔꯒꯗꯤ, ꯁꯣꯝꯒꯤ ꯃꯣꯕꯥꯏꯜ ꯐꯣꯟ ꯑꯗꯨ ꯁꯣꯝꯒꯤꯗꯃꯛꯇ ꯍꯛꯆꯥꯡ ꯁꯣꯛꯅꯤꯡꯉꯥꯏ ꯑꯣꯏ꯫ ꯑꯗꯨꯅ ꯑꯁꯤꯒꯨꯝꯂꯕ ꯍꯦꯟꯗꯁꯦꯠꯁꯤꯡ ꯑꯁꯤ ꯁꯤꯟꯗꯣꯛꯄꯒꯤ ꯃꯊꯧ ꯇꯥꯏ꯫ ꯀꯔꯤꯒꯨꯝꯕ ꯁꯣꯝꯅ ꯑꯁꯤꯒꯨꯝꯂꯕ ꯍꯦꯟꯁꯦꯠꯁꯤꯡ ꯑꯁꯤ ꯁꯤꯟꯗꯣꯛꯄ ꯉꯝꯕꯤꯗꯕ ꯇꯥꯔꯒꯅ, ꯌꯥꯝꯅ ꯀꯥ ꯍꯦꯟꯅ ꯁꯣꯝꯒꯤ ꯐꯣꯟ ꯑꯗꯨ ꯁꯤꯖꯤꯟꯅꯕꯤꯗꯕ, ꯐꯣꯟꯗ ꯋꯥꯔꯤ ꯁꯥꯕꯤꯕ ꯇꯥꯔꯒꯁꯨ ꯏꯌꯥꯔꯄꯤꯁꯁꯤꯡ ꯁꯤꯖꯤꯟꯅꯗꯨꯅ ꯋꯥꯔꯤ ꯁꯥꯕꯤꯕ, ꯑꯗꯨꯒ ꯇꯨꯝꯕ ꯃꯇꯝꯗꯁꯨ ꯑꯁꯤꯒꯨꯝꯂꯕ ꯁ꯭ꯃꯥꯔꯠꯐꯣꯟꯁꯤꯡ ꯑꯁꯤ ꯏꯁꯥꯗꯒꯤ ꯈꯔ ꯂꯥꯞꯅ ꯊꯝꯕꯤꯌꯨ꯫ ꯁꯣꯝ ꯁꯣꯝꯒꯤ ꯁ꯭ꯃꯥꯔꯠꯐꯣꯟꯁꯤꯡꯒꯤ SAR value ꯑꯗꯨ ꯀꯌꯥ ꯂꯩꯕꯒꯦ ꯍꯥꯏꯕꯗꯨꯁꯨ ꯀꯃꯦꯟꯠ ꯁꯦꯛꯁꯟꯗ ꯏꯗꯨꯅ ꯐꯣꯡꯗꯣꯛꯄꯤꯔꯝꯃꯨ꯫ ꯐꯦꯛ ꯅꯝꯕꯔ 4ꯗ, ꯅꯨꯃꯤꯠ ꯅꯤꯅꯤ ꯍꯨꯝꯅꯤ ꯑꯁꯤꯗ ꯐꯦꯁꯕꯨꯛꯇ ꯑꯁꯤꯒꯨꯝꯂꯕ AI generated ꯏꯃꯦꯖꯁꯤꯡ ꯑꯁꯤ ꯑꯁꯨꯛꯀꯤ ꯃꯇꯤꯛ ꯌꯥꯝꯅ ꯚꯥꯏꯔꯦꯜ ꯑꯣꯏꯅꯔꯛꯂꯤ꯫ ꯑꯁꯤꯒꯨꯝꯂꯕ ꯏꯃꯦꯖꯁꯤꯡ ꯁꯣꯝꯒꯤ ꯐꯦꯁꯕꯨꯛ ꯐ꯭ꯔꯦꯟꯁꯤꯡꯅ ꯊꯥꯒꯠꯂꯛꯄ ꯁꯣꯝꯅꯁꯨ ꯁꯣꯏꯗꯅ ꯎꯕꯤꯔꯝꯕ ꯌꯥꯔꯦ꯫ ꯑꯗꯨꯅ ꯐꯦꯛ ꯑꯁꯤꯗ ꯃꯁꯤꯒꯤ ꯏꯃꯦꯖꯁꯤꯡ ꯑꯁꯤ ꯀꯔꯝꯅ ꯖꯦꯅꯦꯔꯦꯠ ꯇꯧꯔꯤꯕꯅꯣ ꯍꯥꯏꯕꯗꯨ ꯑꯃꯨꯛꯇꯪ ꯈꯪꯃꯤꯟꯅꯁꯤ꯫ ꯑꯁꯤꯒꯨꯝꯂꯕ ꯏꯃꯦꯖ ꯃꯈꯜ ꯑꯁꯤꯕꯨ ꯘꯤꯕ꯭ꯂꯤ ꯑꯥꯔꯠ ꯍꯥꯏꯔꯒ ꯈꯪꯅꯩ꯫ ꯃꯁꯤꯒꯤꯗꯃꯛꯇ ꯁꯣꯝꯅ ꯄ꯭ꯂꯦ ꯁ꯭ꯇꯣꯔꯗꯒꯤ ꯒ꯭ꯔꯣꯛ AI ꯍꯥꯏꯔꯤꯕ ꯑꯦꯄ꯭ꯂꯤꯀꯦꯁꯟ ꯑꯁꯤ ꯗꯥꯎꯟꯂꯣꯗ ꯇꯧꯕꯤꯔꯣ꯫ ꯃꯗꯨꯒꯤ ꯃꯇꯨꯡꯗ ꯑꯦꯄ꯭ꯂꯤꯀꯦꯁꯟ ꯑꯁꯤ ꯑꯣꯄꯟ ꯇꯧꯔꯒ ꯂꯦꯐꯠ ꯁꯥꯏꯗꯀꯤ ꯃꯈꯥꯔꯣꯝꯗ ꯄ꯭ꯂꯁ ꯑꯃ ꯎꯔꯤꯕ ꯑꯁꯤꯗ ꯀ꯭ꯂꯤꯛ ꯇꯧꯔꯒ ꯒꯦꯂꯔꯤꯗꯒꯤ ꯁꯣꯝꯒꯤ ꯐꯣꯇꯣ ꯑꯃ ꯁꯦꯂꯦꯛ ꯇꯧꯕꯤꯔꯣ꯫ ꯑꯗꯨꯒ ꯋꯥꯍꯩꯅ "Turn this image into Ghibli art" ꯍꯥꯏꯅ ꯏꯕꯤꯔꯣ꯫ ꯃꯗꯨꯗꯒꯤ ꯁꯦꯀꯦꯟ 20ꯃꯨꯛꯀꯤ ꯃꯇꯨꯡꯗ ꯁꯣꯝꯒꯤ ꯑꯁꯤꯒꯨꯝꯂꯕ ꯏꯃꯦꯖ ꯑꯗꯨ ꯎꯕ ꯐꯪꯕꯤꯒꯅꯤ꯫ ꯃꯁꯤ ꯆꯦꯠ GPTꯒꯤ ꯄꯦꯗ ꯚꯔꯖꯟꯗꯁꯨ ꯁꯣꯝꯅ ꯁꯦꯝꯕ ꯌꯥꯕꯤꯒꯅꯤ꯫ ꯐꯦꯛ ꯅꯝꯕꯔ 5ꯇ, ꯍꯟꯗꯛꯇ ꯃ꯭ꯌꯥꯟꯃꯥꯔ ꯑꯃꯁꯨꯡ ꯊꯥꯏꯂꯦꯟꯗ ꯍꯥꯈꯤꯕ 7.7 ꯃꯦꯒꯅꯤꯆꯨꯠꯀꯤ ꯑꯥꯔꯊꯀ꯭ꯋꯦꯛ ꯑꯁꯤꯅ ꯑꯃꯥꯡ ꯑꯇꯥ ꯀꯌꯥ ꯊꯣꯛꯍꯟꯈꯤꯕ ꯑꯁꯤꯕꯨꯗꯤ ꯃꯌꯥꯝꯅꯁꯨ ꯁꯣꯁꯤꯌꯦꯜ ꯃꯦꯗꯤꯌꯥꯁꯤꯡꯗ ꯂꯣꯏꯅ ꯎꯕꯤꯔꯝꯂꯒꯅꯤ ꯍꯥꯏꯅ ꯈꯜꯂꯤ꯫ ꯃꯁꯤꯗ ꯑꯋꯥꯡꯕ ꯕꯤꯜꯗꯤꯡ ꯀꯌꯥ ꯅꯤꯡꯈꯥꯏꯈꯤꯕ, ꯃꯤ ꯀꯌꯥ ꯁꯤꯈꯤꯕ, ꯋꯥꯡꯂꯕ ꯕꯤꯜꯗꯤꯡ ꯑꯃꯒꯤ ꯃꯊꯛꯇ ꯂꯩꯕ ꯁ꯭ꯋꯤꯃꯤꯡ ꯄꯨꯜꯗꯒꯤ ꯐꯥꯎꯕ ꯏꯁꯤꯡꯁꯤꯡ ꯅꯤꯛꯊꯣꯛꯇꯨꯅ ꯇꯥꯔꯛꯈꯤꯕ꯫ ꯑꯗꯨꯕꯨ ꯃꯥꯂꯦꯝꯗ ꯑꯥꯔꯊꯀ꯭ꯋꯦꯛ ꯈ꯭ꯋꯥꯏꯗꯒꯤ ꯌꯥꯝꯅ ꯊꯣꯛꯀꯟꯕ ꯃꯐꯝ ꯑꯁꯤ ꯖꯄꯥꯟꯅꯤ꯫ ꯖꯄꯥꯟꯗ ꯆꯍꯤ ꯑꯃꯗ ꯑꯦꯚꯔꯦꯖꯇ ꯑꯥꯔꯊꯀ꯭ꯋꯦꯛ 1500ꯃꯨꯛꯀꯤ ꯆꯥꯡ ꯊꯣꯛꯏ, ꯍꯥꯏꯕꯗꯤ ꯅꯣꯡꯃꯗ ꯑꯥꯔꯊꯀ꯭ꯋꯦꯛ ꯃꯔꯤꯒꯤ ꯆꯥꯡꯗ꯫ ꯑꯗꯨꯕꯨ ꯑꯥꯔꯊꯀ꯭ꯋꯦꯛ ꯇꯣꯏꯅ ꯊꯣꯛꯀꯟꯈ꯭ꯔꯕ ꯖꯄꯥꯟ ꯍꯥꯏꯔꯤꯕ ꯂꯩꯕꯥꯛ ꯑꯁꯤꯗ ꯖ꯭ꯋꯥꯔ ꯍꯥꯕ ꯃꯇꯝꯗ ꯑꯃꯥꯡ ꯑꯇꯥ ꯏꯊꯣꯛ ꯊꯣꯛꯇ꯭ꯔꯒ, ꯊꯥꯏꯂꯦꯟ ꯑꯃꯁꯨꯡ ꯃ꯭ꯌꯥꯟꯃꯥꯔ ꯔꯣꯝꯗ ꯅꯣꯡ ꯐꯥꯗꯣꯛ ꯍꯥꯔꯛꯄ ꯑꯁꯤꯗ ꯑꯁꯨꯛꯀꯤ ꯃꯇꯤꯛ ꯑꯃꯥꯡ ꯑꯇꯥ ꯊꯣꯛꯂꯤꯕ ꯑꯁꯤ ꯀꯔꯤꯒꯤꯗꯃꯛꯇꯅꯣ? ꯇꯦꯛꯅꯣꯂꯣꯖꯤꯒꯤ ꯂꯝꯂꯣꯟꯗ ꯌꯦꯡꯂꯨꯔꯕꯗꯤ ꯃꯌꯥꯝꯅ ꯆꯩꯅꯥ, ꯖꯄꯥꯟ ꯍꯥꯏꯅꯔꯤꯕꯅꯤ꯫ ꯑꯥꯔꯊꯀ꯭ꯋꯦꯛ ꯑꯁꯨꯛꯀꯤ ꯃꯇꯤꯛ ꯌꯥꯝꯅ ꯇꯣꯏꯅ ꯊꯦꯡꯅꯕ ꯂꯩꯕꯥꯛ ꯑꯣꯏꯕꯅ, ꯖꯄꯥꯟ ꯍꯥꯏꯔꯤꯕ ꯂꯩꯕꯥꯛ ꯑꯁꯤꯗ ꯑꯁꯤꯒꯨꯝꯂꯕ ꯇꯦꯛꯅꯣꯂꯣꯖꯤꯁꯤꯡ ꯗꯤꯕꯂꯞ ꯇꯧꯏ꯫ ꯍꯥꯏꯔꯤꯕ ꯇꯦꯛꯅꯣꯂꯣꯖꯤꯁꯤꯡ ꯑꯁꯤꯒꯤ ꯃꯇꯦꯡꯅ ꯃꯈꯣꯏꯅ ꯑꯋꯥꯡ ꯑꯋꯥꯡꯕ ꯕꯤꯜꯗꯤꯡꯁꯤꯡ ꯁꯥꯕ ꯃꯇꯝꯗ ꯑꯁꯨꯝꯅ ꯑꯥꯔꯊꯀ꯭ꯋꯦꯛ ꯄ꯭ꯔꯨꯐ ꯕꯤꯜꯗꯤꯡ ꯑꯣꯏꯅ ꯁꯥꯏ꯫ ꯑꯗꯨꯅ ꯑꯥꯔꯊꯀ꯭ꯋꯦꯛ ꯑꯁꯨꯛꯀꯤ ꯃꯇꯤꯛ ꯌꯥꯝꯅ ꯀꯟꯅ ꯊꯣꯛꯄ ꯇꯥꯔꯕꯁꯨ, ꯕꯤꯜꯗꯤꯡꯁꯤꯡ ꯑꯗꯨꯒꯤ ꯕꯦꯁ ꯃꯈꯣꯡꯇꯃꯛ ꯂꯦꯡꯕ, ꯑꯗꯨꯒ ꯕꯤꯜꯗꯤꯡ ꯑꯗꯨꯒꯤ ꯃꯊꯛ ꯊꯪꯕ ꯁꯔꯨꯛꯇꯅ ꯑꯥꯔꯊꯀ꯭ꯋꯦꯛ ꯑꯗꯨꯒꯤ ꯏꯐꯤꯁꯤꯌꯦꯟꯁꯤ ꯑꯗꯨ ꯏꯌꯧ ꯌꯧꯍꯟꯗꯕ, ꯑꯗꯨꯅ ꯕꯤꯜꯗꯤꯡꯒꯤ ꯃꯊꯛ ꯊꯪꯕ ꯁꯔꯨꯛ ꯑꯗꯨ ꯌꯥꯝꯅ ꯍꯥꯏꯕꯒꯤ ꯃꯍꯨꯠꯇ ꯈꯤꯇꯪꯇꯃꯛ ꯂꯦꯡꯗꯨꯅ ꯇꯣꯛꯄ꯫ ꯑꯗꯨꯒ ꯑꯇꯣꯞꯄ ꯑꯃꯅ ꯕꯤꯜꯗꯤꯡꯁꯤꯡꯗ ꯃꯈꯣꯏꯅ TMD ꯍꯥꯏꯕꯗꯤ ꯇ꯭ꯌꯨꯟ ꯃꯥꯁ ꯗꯦꯝꯄꯔ ꯍꯥꯏꯗꯨꯅ ꯇꯦꯛꯅꯣꯂꯣꯖꯤ ꯑꯃ ꯁꯤꯖꯤꯟꯅꯩ꯫ ꯃꯁꯤꯒꯤ ꯇꯦꯛꯅꯣꯂꯣꯖꯤ ꯑꯁꯤꯒꯤ ꯃꯇꯨꯡ ꯏꯟꯅ ꯑꯋꯥꯡꯕ ꯕꯤꯜꯗꯤꯡꯁꯤꯡ ꯃꯈꯣꯏꯒꯤ ꯈ꯭ꯋꯥꯏꯗꯒꯤ ꯃꯊꯛ ꯊꯪꯕ ꯁꯔꯨꯛꯇ ꯑꯁꯨꯝꯅ ꯄꯦꯟꯗꯨꯂꯝꯒꯨꯝꯅ ꯋꯦꯠ ꯈꯔ ꯁꯁꯄꯦꯟ ꯇꯧꯗꯨꯅ ꯌꯥꯟꯊꯗꯨꯅ ꯊꯝꯃꯤ꯫ ꯑꯗꯨꯅ ꯃꯁꯤꯅ ꯀꯔꯤꯒꯨꯝꯕ ꯖ꯭ꯋꯥꯔ ꯍꯥꯔꯛꯄ ꯃꯇꯝꯗ ꯕꯤꯜꯗꯤꯡ ꯑꯗꯨꯒꯤ ꯚꯥꯏꯕ꯭ꯔꯦꯁꯟ ꯑꯗꯨ ꯑꯦꯕꯖꯣꯔꯕ ꯇꯧꯗꯨꯅ ꯁ꯭ꯇ꯭ꯔꯛꯆꯔ ꯑꯗꯨꯕꯨ ꯌꯥꯝꯅ ꯀꯥ ꯍꯦꯟꯅ ꯅꯤꯛꯀꯗꯕꯗꯒꯤ ꯍꯟꯊꯍꯜꯂꯤ꯫ ꯑꯗꯨꯅ ꯃꯁꯤꯅ ꯃꯔꯝ ꯑꯣꯏꯔꯒ ꯖꯄꯥꯟꯗ 7.7 ꯃꯦꯒꯅꯤꯆꯨꯠꯀꯤ ꯑꯥꯔꯊꯀ꯭ꯋꯦꯛ ꯂꯥꯛꯂꯕꯁꯨ ꯃꯈꯣꯏꯒꯤ ꯋꯥꯡꯂ ꯋꯥꯡꯂꯕ ꯕꯤꯜꯗꯤꯡꯁꯤꯡ ꯀꯔꯤꯝꯇ ꯅꯤꯡꯈꯥꯏꯗ꯭ꯔꯤꯕꯅꯤ꯫ ꯁꯣꯝꯁꯨ ꯌꯨꯝꯗ ꯂꯩꯅ ꯂꯩꯅ, ꯌꯨꯝꯗ ꯐꯝꯅ ꯐꯝꯅ ꯁꯣꯝꯒꯤ ꯁ꯭ꯃꯥꯔꯠꯐꯣꯟꯁꯤꯡꯒꯤ ꯃꯇꯦꯡꯅ ꯑꯥꯔꯊꯀ꯭ꯋꯦꯛ ꯊꯣꯛꯂꯛꯀꯗꯧꯔꯦ ꯍꯥꯏꯕꯁꯤ ꯊꯣꯛꯂꯛꯇ꯭ꯔꯤꯉꯩ ꯃꯃꯥꯡꯗ ꯍꯥꯟꯅ ꯈꯪꯗꯣꯛꯄ ꯌꯥꯏ꯫ ꯃꯁꯤꯗ ꯏꯁꯝ ꯁꯝꯅ ꯁꯣꯝꯒꯤ ꯁ꯭ꯃꯥꯔꯠꯐꯣꯟꯒꯤ ꯁꯦꯇꯤꯡꯗ ꯆꯪꯕꯤꯔꯣ꯫ ꯃꯗꯨꯒꯤ ꯃꯇꯨꯡꯗ ꯁꯦꯐꯇꯤ ꯑꯦꯟ ꯏꯃꯥꯔꯖꯦꯟꯁꯤꯗ ꯀ꯭ꯂꯤꯛ ꯇꯧꯕꯤꯔꯣ꯫ ꯑꯗꯨꯒ ꯃꯈꯥꯗ ꯀꯨꯝꯊꯔꯛꯄꯗ ꯊꯦꯡꯅꯔꯤꯕ ꯑꯥꯔꯊꯀ꯭ꯋꯦꯛ ꯑꯦꯂꯔꯠ ꯑꯁꯤ ꯑꯣꯟ ꯇꯧꯗꯨꯅ ꯊꯝꯕꯤꯌꯨ꯫ ꯑꯗꯨ ꯑꯣꯏꯕ ꯇꯥꯔꯒꯗꯤ ꯁꯣꯝꯁꯨ ꯃꯥꯡꯖꯧꯅꯅ ꯑꯥꯔꯊꯀ꯭ꯋꯦꯛ ꯊꯣꯛꯂꯛꯀꯗꯧꯔꯦ ꯍꯥꯏꯕꯁꯤ ꯑꯦꯂꯥꯔꯝ ꯈꯣꯡꯂꯛꯇꯨꯅ ꯍꯥꯟꯅ ꯈꯪꯗꯣꯛꯄ ꯌꯥꯔꯦ꯫ ꯚꯤꯗꯤꯑꯣ ꯑꯁꯤꯕꯨ ꯅꯨꯡꯉꯥꯏꯕꯤꯕ ꯇꯥꯔꯒꯗꯤ ꯂꯥꯏꯛ, ꯁꯤꯌꯔ ꯑꯃꯁꯨꯡ ꯀꯃꯦꯟ ꯇꯧꯕꯤꯌꯨ꯫ ꯑꯗꯨꯒ ꯃꯈꯥ ꯇꯥꯔꯛꯄ ꯏꯟꯇꯔꯦꯁꯇꯤꯡ ꯑꯣꯏꯔꯕ ꯐꯦꯛ ꯑꯃꯁꯨꯡ ꯁ꯭ꯇꯣꯔꯤꯁꯤꯡꯒꯤꯗꯃꯛꯇ ꯑꯦꯃꯦꯖꯤꯡ ꯐꯦꯛ ꯃꯅꯤꯄꯨꯔ ꯌꯨꯇ꯭ꯌꯨꯕ ꯆꯦꯅꯦꯜꯕꯨ ꯃꯌꯥꯝꯅ ꯁꯕꯁꯀ꯭ꯔꯥꯏꯕ ꯇꯧꯕꯁꯨ ꯀꯥꯎꯕꯤꯒꯅꯨ꯫